ꯍꯥꯏꯔꯤꯕ ꯑꯩꯈꯣꯏꯒꯤ ꯗꯦꯁꯀꯤ ꯃꯅꯨꯡꯗꯁꯨ, ꯃꯄꯥꯟꯗ ꯑꯣꯏꯔꯕꯁꯨ ꯑꯩꯈꯣꯏꯅ ꯏꯒꯤ ꯃꯔꯤ ꯑꯣꯏꯕꯅꯤꯅ ꯃꯁꯤꯒꯤ ꯏꯃꯥ ꯏꯄꯥ ꯏꯆꯜ ꯏꯆꯥꯁꯤꯡꯅ ꯋꯥꯔꯤꯕꯃꯛ ꯑꯩꯈꯣꯏꯒꯤ ꯄꯨꯛꯅꯤꯡꯗ ꯐꯥꯎꯖꯩ꯫ ꯕꯪꯒ꯭ꯂꯥꯗꯦꯁꯇ ꯂꯩꯕ ꯏꯔꯩꯆꯥ ꯑꯃꯗꯤ ꯁꯂꯥꯏ ꯇꯔꯦꯠꯀꯤ ꯃꯄꯥꯔꯤ ꯃꯃꯣꯝꯁꯤꯡ ꯑꯃꯗꯤ ꯅꯥꯀꯟ ꯅꯥꯀꯟꯗ ꯂꯩꯔꯤꯕ ꯃꯩꯇꯩ ꯅꯠꯇ꯭ꯔꯁꯨ ꯑꯇꯩ ꯑꯇꯩ ꯖꯥꯇꯤ ꯂꯩꯔꯤꯕ ꯃꯨꯁꯂꯤꯝꯅꯆꯤꯡꯕ ꯃꯌꯥꯝꯅꯁꯨ ꯃꯁꯤ ꯌꯥꯝꯅ ꯄꯨꯛꯅꯤꯡ ꯅꯨꯡꯉꯥꯏꯇꯕ ꯐꯥꯎꯖꯩ ꯍꯥꯏꯕ ꯐꯣꯡꯗꯣꯛꯅꯩ ꯃꯌꯥꯝ ꯑꯃ꯫ ꯃꯔꯝ ꯑꯗꯨꯅ ꯉꯁꯤ ꯏꯈꯪ ꯈꯪꯍꯧꯗꯅ ꯉꯔꯥꯡꯗꯒꯤ ꯍꯧꯔꯛꯑꯒ ꯃꯤꯇꯩ ꯏꯔꯩꯆꯥꯁꯤꯡꯅ ꯍꯦꯛꯇ ꯄꯨꯟꯁꯤꯜꯂꯒ ꯂꯥꯏꯅꯤꯡꯊꯧ ꯂꯥꯏꯁꯪꯗ ꯑꯩꯈꯣꯏ ꯑꯃꯨꯛꯇꯪ ꯄꯨꯟꯁꯤꯜꯂꯒ ꯂꯥꯏ ꯑꯃꯨꯛꯇꯪ ꯈꯨꯔꯨꯝꯃꯤꯟꯅꯁꯤ ꯍꯥꯏꯕꯒꯤ ꯃꯇꯨꯡ ꯏꯟꯅ ꯂꯥꯏꯅꯤꯡꯊꯧ ꯁꯅꯥꯃꯍꯤ ꯂꯥꯏꯁꯪꯒꯤ ꯊꯧꯄꯨꯕ ꯑꯃꯗꯤ ꯁꯣꯅꯔꯦꯜꯅꯆꯤꯡꯕ ꯃꯌꯥꯝꯗ ꯍꯥꯏꯖꯔꯒ ꯑꯩꯈꯣꯏꯅ ꯉꯁꯤ ꯊꯧꯔꯝꯁꯤ ꯄꯥꯡꯊꯣꯛꯆꯕꯅꯤ꯫ ꯉꯁꯤꯒꯤ ꯊꯧꯔꯝ ꯑꯁꯤꯒꯤ ꯁꯤꯜ ꯂꯥꯡꯕ ꯑꯃꯗꯤ ꯉꯁꯤ ꯐꯨꯔꯨꯞ ꯑꯁꯤꯒꯤ ꯃꯃꯤꯡ ꯑꯩꯈꯣꯏꯅ ꯏꯈꯪ ꯈꯪꯍꯧꯗꯅ ꯑꯣꯏꯈꯤꯕ ꯀꯩꯅꯣꯅꯤꯅ, ꯊꯧꯗꯣꯛꯅꯤꯅ, ꯑꯩꯈꯣꯏ ꯉꯁꯤꯒꯤ ꯊꯧꯔꯝꯁꯤꯒꯤ ꯃꯃꯤꯡ ꯑꯩꯈꯣꯏꯅ ꯃꯤꯇꯩꯂꯣꯟꯗ ꯍꯥꯏꯔꯒ ꯏꯪ ꯇꯞꯅ ꯄꯥꯟꯕ ꯄꯥꯝꯖꯕ ꯐꯨꯔꯨꯞ ꯂꯨꯞ ꯍꯥꯏꯕ, ꯂꯨꯞ ꯕꯪꯒ꯭ꯂꯥꯗꯦꯁ ꯍꯥꯏꯕ, ꯑꯃꯅ ꯏꯪꯂꯤꯁꯇ ꯍꯥꯏꯔꯒꯅ ꯄꯤꯁ ꯂꯚꯤꯡ ꯀꯝꯃ꯭ꯌꯨꯅꯤꯇꯤ ꯕꯪꯒ꯭ꯂꯥꯗꯦꯁ ꯍꯥꯏꯅ ꯑꯩꯈꯣꯏꯅ ꯈꯨꯗꯛꯇ ꯊꯣꯟꯖꯔꯦ꯫ ꯑꯗꯨꯒ ꯊꯣꯟꯖꯕꯩ ꯃꯇꯨꯡꯗ ꯑꯩꯈꯣꯏꯅ ꯁꯅꯥꯃꯍꯤ ꯂꯥꯏꯁꯪꯃꯛꯅꯤ ꯑꯩꯈꯣꯏꯅ ꯊꯧꯔꯝꯁꯤ ꯄꯥꯡꯊꯣꯛꯆꯔꯤꯁꯤ꯫ ꯃꯔꯝ ꯑꯗꯨꯅ ꯍꯧꯖꯤꯛ ꯃꯌꯥꯝ ꯂꯦꯡꯁꯤꯟꯕꯤꯔꯒ ꯑꯃꯗꯤ ꯄꯨꯛꯅꯤꯡ ꯆꯥꯎꯔꯕ ꯏꯄꯥ ꯏꯆꯥ ꯑꯃꯗꯤ ꯏꯆꯤꯟ ꯏꯅꯥꯎꯁꯤꯡ, ꯏꯌꯥꯝꯕꯁꯤꯡꯅ ꯉꯁꯤ ꯚꯥꯔꯠꯀꯤ ꯀꯩꯅꯣꯗ ꯂꯩꯔꯤꯕ ꯑꯗꯨꯒꯨꯝꯕ ꯃꯅꯤꯄꯨꯔ ꯔꯥꯖ꯭ꯌꯗ ꯊꯣꯛꯂꯤꯕ ꯅꯨꯡꯉꯥꯏꯇꯕ ꯊꯧꯗꯣꯛ, ꯌꯥꯝꯅ ꯄꯨꯛꯅꯤꯡ ꯁꯣꯛꯅꯤꯡꯉꯥꯏ ꯑꯣꯏꯕ, ꯀꯥꯡꯂꯨꯞ ꯃꯁꯦꯟ ꯍꯥꯠꯅꯕ, ꯑꯁꯤꯒꯨꯝꯕ ꯊꯧꯗꯣꯛ ꯏꯆꯥ ꯏꯆꯜꯁꯤꯡ ꯍꯧꯔꯛꯐꯝꯅꯤ ꯍꯥꯏꯅ ꯍꯥꯏꯔꯤꯕ ꯑꯩꯈꯣꯏꯒꯤ ꯏꯒꯤ ꯃꯔꯤ ꯂꯩꯅꯔꯤꯕ ꯑꯗꯨꯒꯨꯝꯕ ꯃꯇꯝꯗꯒꯤ ꯃꯈꯣꯏꯅ ꯑꯋꯥ ꯑꯅꯥ ꯑꯗꯨ ꯑꯩꯈꯣꯏꯅ ꯍꯥꯏꯗꯤ ꯆꯥꯎꯈꯠꯂꯛꯄ ꯃꯇꯝꯗ ꯑꯩꯈꯣꯏꯅ ꯃꯌꯥꯝꯅ ꯂꯣꯏꯅ ꯎꯕ ꯐꯪꯕꯤꯔꯤꯕ ꯉꯥꯛꯇꯅꯤ꯫ ꯃꯁꯤ ꯑꯩꯈꯣꯏ ꯁꯥꯗꯟꯅꯁꯨ ꯍꯥꯏꯖꯕ ꯅꯠꯇꯦ, ꯃꯌꯥꯝ ꯂꯣꯏ ꯈꯪꯅꯕ ꯉꯥꯛꯇꯅꯤ꯫ ꯃꯔꯝ ꯑꯗꯨꯅ ꯃꯁꯤꯒꯤ ꯊꯧꯔꯝꯁꯤ ꯑꯩꯈꯣꯏꯅ ꯍꯧꯖꯤꯛ ꯍꯧꯖꯤꯛ ꯌꯥꯝꯅ ꯄꯨꯛꯆꯦꯜ ꯆꯥꯎꯔꯕ ꯑꯣꯖꯥꯁꯤꯡ ꯑꯃꯗꯤ ꯏꯆꯤꯜ ꯏꯅꯥꯎꯁꯤꯡꯅ ꯂꯦꯡꯁꯤꯜꯂꯒ ꯀꯦꯟꯗꯜ ꯄꯥꯏꯗꯨꯅ, ꯃꯩꯔꯥ ꯄꯥꯏꯗꯨꯅ ꯃꯅꯤꯄꯨꯔꯗ ꯈꯨꯟꯗꯥꯔꯤꯕ ꯑꯃꯗꯤ ꯑꯋꯥ ꯑꯅꯥ ꯇꯥꯔꯤꯕ ꯃꯤꯌꯥꯝꯒꯤꯗꯃꯛꯇ, ꯃꯩꯇꯩ ꯈꯛꯇ ꯅꯠꯇꯦ, ꯑꯗꯨꯒ ꯂꯩꯔꯤꯕ ꯀꯥꯡꯂꯨꯞ ꯄꯨꯝꯅꯃꯛꯁꯨ ꯑꯋꯥ ꯑꯅꯥ ꯇꯥꯕ ꯉꯥꯛꯇꯅꯤ꯫ ꯑꯗꯨꯅ ꯀꯥꯡꯂꯨꯞ ꯄꯨꯝꯅꯃꯛ ꯑꯋꯥ ꯇꯥꯔꯤꯕ ꯑꯗꯨ ꯇꯥꯗꯅꯕ ꯂꯥꯏꯅꯤꯡꯊꯧ ꯁꯅꯥꯃꯍꯤꯗ ꯅꯤꯖꯕꯒ ꯂꯣꯏꯅꯅ ꯑꯩꯈꯣꯏ ꯑꯋꯥꯕꯁꯤ ꯃꯇꯝ ꯀꯨꯏꯗꯅ ꯑꯃꯗꯤ ꯃꯇꯝ ꯀꯩꯅꯣ ꯁꯥꯡꯗꯅ ꯃꯁꯤ ꯑꯩꯈꯣꯏꯗ ꯂꯥꯏꯅꯤꯡꯊꯧ ꯁꯅꯥꯃꯍꯤꯗ ꯅꯤꯖꯔꯒ ꯑꯩꯈꯣꯏꯅ ꯅꯤꯒꯅꯤ ꯑꯃꯗꯤ ꯀꯦꯟꯗꯜꯁꯤ ꯄꯥꯏꯔꯒ ꯑꯩꯈꯣꯏꯅ ꯅꯤꯖꯔꯒ ꯂꯥꯏꯅꯤꯡꯊꯧ ꯁꯅꯥꯃꯍꯤꯗ ꯃꯁꯤ ꯇꯥꯍꯟꯕꯤꯅꯨ ꯑꯃꯗꯤ ꯏꯪ ꯇꯞꯄ ꯂꯩꯄꯥꯛ ꯑꯃ, ꯃꯅꯤꯄꯨꯔ ꯂꯩꯄꯥꯛ ꯍꯥꯏꯕꯗꯣ ꯑꯃ ꯑꯣꯏꯍꯟꯕꯤꯌꯨ ꯍꯥꯏꯕ ꯑꯁꯤ ꯑꯩ ꯋꯥꯍꯩꯁꯤ ꯊꯝꯖꯔꯒ ꯉꯁꯤ ꯑꯩꯒꯤ ꯃꯥꯏꯀ꯭ꯔꯣꯐꯣꯟꯁꯤꯒ ꯂꯣꯏꯅꯅ ꯍꯧꯖꯤꯛ ꯃꯥꯡꯗ ꯑꯣꯖꯥꯁꯤꯡꯅ ꯑꯩꯈꯣꯏꯒꯤ ꯄꯥꯝꯖꯔꯤꯕ ꯋꯥꯍꯩ ꯈꯔ ꯑꯩꯅ ꯁꯨꯝ ꯄꯥꯊꯣꯛꯆꯔꯛꯀꯦ꯫ ꯑꯩꯅ ꯈꯪꯖꯕ ꯈꯔ ꯃꯊꯪꯗ ꯑꯁꯤꯒ ꯀꯩꯅꯣꯗ ꯏꯪꯂꯤꯁꯀꯤ ꯃꯔꯣꯟꯗ ꯏꯟꯇꯔꯅꯦꯁꯅꯦꯜꯁꯨ ꯈꯤꯇꯪ ꯑꯩꯈꯣꯏꯅ ꯈꯪꯍꯟꯅꯤꯡꯕꯅ ꯏꯪꯂꯤꯁꯀꯤ ꯂꯣꯟꯗ ꯃꯌꯥꯝꯅ ꯑꯩꯈꯣꯏꯒꯤ ꯍꯥꯃꯨꯒꯨꯟꯗꯒꯤ ꯂꯦꯡꯕꯤꯔꯛꯄ ꯑꯣꯖꯥ ꯑꯃꯗꯤ ꯚꯥꯅꯨꯃꯦꯟꯗꯒꯤ ꯑꯣꯖꯥ ꯔꯥꯖꯀꯨꯃꯥꯔꯅ ꯄꯥꯏꯅ ꯀꯦꯟꯗꯜꯒ ꯂꯣꯏꯅꯅ ꯃꯁꯤ ꯀꯩꯅꯣ ꯇꯧꯖꯔꯤ꯫ ꯃꯁꯤꯗ ꯏꯔꯤꯕꯃꯛꯁꯤ, "We want peace in Manipur, refuse communal violence" ꯍꯥꯏꯕ ꯑꯩꯈꯣꯏ ꯃꯅꯤꯄꯨꯔꯁꯤ, ꯃꯅꯤꯄꯨꯔ ꯃꯅꯨꯡꯁꯤ ꯌꯥꯝꯅ ꯏꯪꯅ ꯇꯞꯅ ꯄꯥꯟꯕ ꯄꯥꯝꯃꯤ ꯑꯃꯗꯤ ꯑꯩꯈꯣꯏꯒꯤ ꯀꯥꯡꯂꯨꯞ ꯃꯁꯦꯟ ꯈꯠꯅꯕꯁꯤ ꯃꯁꯤ ꯊꯥꯗꯣꯛꯄꯤꯌꯨ ꯍꯥꯏꯕ ꯑꯁꯤꯒꯤ ꯋꯥꯈꯜꯂꯣꯟꯅꯤ꯫ ꯌꯥꯝꯅ ꯐꯖꯩ, ꯑꯣꯖꯥꯁꯤꯡꯕꯨ ꯈꯨꯔꯨꯝꯖꯔꯤ꯫ ꯃꯊꯪꯗ ꯑꯩ ꯃꯁꯤꯒꯤ ꯁ꯭ꯀ꯭ꯔꯤꯞꯁꯤ ꯄꯥꯖꯗ꯭ꯔꯦ, ꯃꯊꯪꯗ ꯑꯣꯖꯥꯁꯤꯡꯅ ꯄꯥꯏꯕꯗ ꯑꯗꯨꯝ ꯄꯥꯖꯔꯅꯤ꯫ ꯑꯗꯨꯒꯤ ꯃꯊꯪꯗ ꯑꯩꯈꯣꯏꯒꯤ ꯁꯣꯔꯦꯟꯁꯝꯕꯝ ꯑꯣꯖꯥ ꯁꯥꯟꯇꯣꯅ ꯄꯥꯏꯔꯤꯕ ꯑꯁꯤꯅ We Want Peace in Manipur ꯍꯥꯏꯕ ꯃꯅꯤꯄꯨꯔꯗ ꯂꯩꯔꯤꯕ ꯀꯥꯡꯂꯨꯞ ꯄꯨꯝꯅꯃꯛ ꯑꯃꯗꯤ ꯃꯅꯤꯄꯨꯔꯒꯤ ꯏꯔꯥꯡꯁꯤ ꯇꯞꯊꯗꯨꯅ ꯏꯪꯅ ꯇꯞꯅ ꯄꯥꯟꯕ ꯑꯣꯏꯁꯅꯨ ꯍꯥꯏꯕ, ꯑꯩꯈꯣꯏꯅ ꯄꯥꯝꯍꯟꯕ ꯄꯥꯝꯃꯤ ꯍꯥꯏꯕ, Pray for Manipur, ꯃꯅꯤꯄꯨꯔꯒꯤꯗꯃꯛ ꯃꯤꯌꯥꯝꯅ ꯑꯃꯗꯤ ꯕꯪꯒ꯭ꯂꯥꯗꯦꯁꯇ ꯂꯩꯕ ꯈꯪꯗꯦ, ꯃꯥꯂꯦꯝꯗ ꯂꯩꯔꯤꯕ ꯃꯤꯇꯩ ꯄꯨꯝꯅꯃꯛ ꯈꯪꯗꯦ, ꯀꯥꯡꯂꯨꯞ ꯄꯨꯝꯅꯃꯛꯅ ꯃꯁꯤ ꯃꯅꯤꯄꯨꯔꯒꯤꯗꯃꯛꯇ ꯂꯥꯏꯗ ꯃꯥꯏ ꯃꯥꯏ ꯃꯁꯥꯒꯤ ꯆꯠꯅꯔꯤꯕ ꯂꯤꯆꯠꯀꯤ ꯃꯇꯨꯡ ꯏꯟꯅ ꯆꯤꯡꯉꯒ ꯂꯥꯏꯗ ꯈꯨꯔꯨꯝꯕꯤꯌꯨ ꯍꯥꯏꯔꯤꯕ ꯑꯗꯨꯒꯨꯝꯕ ꯋꯥꯍꯩꯅꯤ꯫ Refuse Communal Violence and Save Manipur ꯍꯥꯏꯕ ꯍꯧꯖꯤꯛꯀꯤ ꯀꯥꯡꯂꯨꯞ ꯑꯃꯒ ꯑꯃꯒ ꯅꯨꯡꯉꯥꯏꯅꯗꯅ ꯈꯠꯅ ꯆꯩꯅꯕꯁꯤ ꯃꯁꯤ ꯊꯥꯗꯣꯛꯄꯤꯌꯨ ꯑꯃꯗꯤ ꯃꯅꯤꯄꯨꯔꯕꯨ ꯀꯟꯕꯤꯌꯨ ꯍꯥꯏꯕ ꯑꯗꯨꯒꯤ ꯋꯥꯈꯜꯂꯣꯟꯅꯤ꯫ ꯃꯁꯤꯒꯤ ꯀꯩꯅꯣꯅ ꯑꯩꯈꯣꯏ ꯍꯧꯖꯤꯛ ꯍꯧꯖꯤꯛ ꯉꯁꯥꯏ ꯑꯩꯅ ꯃꯥꯡꯗ ꯄꯟꯖꯈꯤꯕ ꯏꯕ ꯑꯗꯨꯒꯤ ꯂꯨꯞ, ꯁꯤꯜ ꯂꯥꯡꯕ ꯂꯨꯞꯇꯨꯅ Peace Loving Community Bangladesh ꯍꯥꯏꯕ꯫ ꯃꯊꯪꯗ ꯑꯩꯈꯣꯏꯒꯤ ꯅꯣꯡꯃꯥꯏꯊꯦꯝ ꯑꯩꯈꯣꯏꯒꯤ ꯑꯩꯒꯤ ꯀꯥꯀꯥ ꯁꯛꯂꯕ ꯑꯣꯖꯥ ꯕꯥꯆꯥ ꯂꯣꯈꯤꯟꯗ꯭ꯔꯣ, ꯑꯣꯖꯥ ꯂꯣꯈꯤꯟꯗ꯭ꯔꯣꯅ ꯄꯥꯏꯔꯤꯕ ꯆꯦꯕꯥꯡꯁꯤꯅ ভারত-এর মণিপুর রাজ্যের শান্তি চাই, শান্তি বর্ষিত হোক। ꯚꯥꯔꯠꯇ ꯂꯩꯕ ꯃꯅꯤꯄꯨꯔ ꯂꯩꯄꯥꯛ ꯑꯗꯨꯒꯤ ꯁꯥꯟꯇꯤ ꯄꯥꯝꯃꯤ ꯑꯃꯁꯨꯡ ꯁꯥꯟꯇꯤ ꯇꯥꯎꯊꯕꯤꯌꯨ ꯍꯥꯏꯕ꯫ ꯃꯊꯪꯗꯅ সাম্প্রদায়িক দাঙ্গা হাঙ্গামা বর্জন করুন, ꯍꯥꯏꯕꯗꯤ ꯀꯥꯡꯂꯨꯞ ꯑꯃꯒ ꯑꯃꯒ ꯈꯠꯅ ꯆꯩꯅꯕ ꯊꯥꯗꯣꯛꯄꯤꯌꯨ ꯍꯥꯏꯕ꯫ ꯃꯊꯪꯗꯅ মণিপুরের জন্য দোয়া করুন, ꯑꯁꯤꯃꯛꯁꯨ ꯉꯁꯥꯏ ꯃꯥꯡꯗ ꯍꯥꯏꯈꯤꯕ ꯃꯅꯤꯄꯨꯔꯒꯤꯗꯃꯛꯇ ꯈꯨꯔꯨꯝꯕꯤꯌꯨ ꯍꯥꯏꯕ ꯑꯗꯨꯒꯨꯝꯕꯅꯤ꯫ ꯃꯊꯪꯗꯅ ꯑꯩꯈꯣꯏꯒꯤ ꯀꯩꯅꯣ ꯁꯛꯂꯕ, ꯃꯃꯤꯡ ꯈꯪꯗ꯭ꯔꯦ꯫ ꯅꯣꯡꯃꯥꯏꯊꯦꯝ ꯁꯣꯡꯒꯤꯇꯥ, ꯅꯣꯡꯃꯥꯏꯊꯦꯝ ꯁꯣꯡꯒꯤꯇꯥꯅ ꯄꯥꯏꯔꯤꯕ ꯀꯩꯅꯣ ꯑꯁꯤꯅ, ꯆꯦꯕꯥꯡꯁꯤꯒ ꯌꯥꯎꯔꯤꯕꯁꯤꯅ ꯀꯥꯡꯂꯨꯞ ꯃꯁꯦꯟ ꯈꯠꯅꯕ ꯊꯥꯗꯣꯛꯄꯤꯌꯨ, ꯃꯅꯤꯄꯨꯔ ꯀꯟꯕꯤꯌꯨ ꯍꯥꯏꯕ꯫ ꯃꯊꯪꯗꯅ ꯏꯪ ꯇꯞꯄ ꯃꯅꯤꯄꯨꯔ ꯑꯣꯏꯍꯟꯕꯤꯌꯨ ꯍꯥꯏꯅ ꯃꯁꯤ ꯃꯌꯥꯝꯅ ꯃꯍꯥꯛꯅ ꯄꯥꯝꯖꯕ ꯀꯩꯅꯣꯅꯤ, ꯋꯥꯍꯩꯅꯤ꯫ ꯃꯊꯪꯗꯅ ꯃꯅꯤꯄꯨꯔꯒꯤꯗꯃꯛꯇ ꯂꯥꯏꯅꯤꯡꯊꯧꯗ ꯈꯨꯔꯨꯝꯕꯤꯌꯨ ꯍꯥꯏꯔꯤꯕꯁꯤꯅ ꯂꯥꯏꯅꯤꯡꯊꯧꯒꯤ ꯂꯥꯏꯁꯪꯗ ꯃꯌꯥꯝꯅ ꯈꯨꯔꯨꯝꯕꯤꯌꯨ ꯑꯃꯗꯤ ꯂꯥꯏꯒꯤ ꯅꯤꯡꯊꯧ ꯑꯃꯗꯤ ꯂꯥꯏꯅꯤꯡꯊꯧꯗ ꯈꯨꯔꯨꯝꯕꯤꯌꯨ ꯍꯥꯏꯕꯅꯤ꯫ ꯑꯩ ꯃꯁꯤ ꯌꯥꯝꯅ ꯁꯟꯗꯣꯛꯆꯔꯔꯣꯏꯒꯦ꯫ ꯑꯗꯩꯗꯤ ꯃꯊꯪꯗ ꯄꯥꯏꯔꯤꯕꯁꯤꯅ ꯁꯣꯔꯦꯟꯁꯝꯕꯝ ꯔꯣꯟꯖꯤꯅꯤ, ꯁꯦꯚ ꯃꯅꯤꯄꯨꯔ꯫ ꯉꯁꯥꯏ ꯃꯥꯡꯗ ꯍꯥꯏꯈꯤꯕ ꯃꯅꯤꯄꯨꯔꯁꯤ ꯀꯟꯕꯤꯌꯨ, ꯃꯅꯤꯄꯨꯔꯗ ꯏꯔꯥꯡ ꯊꯣꯛꯏꯕ ꯈꯣꯠꯂꯤꯕ ꯑꯁꯤ ꯄꯨꯝꯅꯃꯛꯁꯤ ꯉꯥꯛꯊꯣꯛꯄꯤꯔꯒ ꯃꯅꯤꯄꯨꯔ ꯏꯪ ꯇꯞꯄ ꯃꯅꯤꯄꯨꯔ ꯑꯃ ꯑꯣꯏꯍꯟꯕꯤꯌꯨ ꯍꯥꯏꯕꯅꯤ꯫ ꯃꯊꯪꯗꯅ ꯂꯩꯔꯤꯕ ꯃꯌꯥꯝ ꯑꯃꯗꯤ ꯑꯩ ꯃꯊꯪꯗ ꯑꯩꯈꯣꯏꯒꯤ ꯁꯅꯥꯃꯍꯤ ꯂꯥꯏꯅꯤꯡ ꯂꯨꯞꯀꯤ ꯍꯧꯖꯤꯛ ꯁꯦꯀ꯭ꯔꯦꯇꯔꯤ ꯑꯣꯏꯔꯤꯕ ꯃꯉꯣꯟꯗ ꯑꯃꯨꯛ ꯑꯩꯒꯤ ꯃꯥꯏꯀ꯭ꯔꯣꯐꯣꯟꯁꯤ ꯁꯤꯟꯅꯖꯒꯦ꯫ ꯃꯈꯥ ꯇꯥꯕ ꯑꯋꯥꯠ ꯑꯄꯥ ꯂꯩꯍꯧꯕꯁꯨ ꯃꯥꯅ ꯁꯝꯖꯤꯜꯂꯒ ꯉꯥꯡꯕꯤꯅꯕ ꯁꯤꯟꯅꯖꯔꯤ꯫ ꯁꯣꯝꯗ ꯆꯠꯂꯒ꯫ ꯁꯣꯝꯗ ꯑꯣꯜꯂꯒ꯫ ꯊꯥꯒꯠꯆꯔꯤ꯫ ꯉꯁꯤ ꯕꯪꯒ꯭ꯂꯥꯗꯦꯁꯀꯤ ꯑꯣꯏꯅ ꯑꯄꯨꯟꯕ ꯃꯅꯤꯄꯨꯔꯗ ꯉꯁꯤ ꯍꯧꯈꯤꯕ ꯇꯥꯡ 3ꯗꯒꯤ ꯊꯧꯗꯣꯛ ꯋꯥꯊꯣꯛ ꯀꯌꯥ ꯅꯪꯂꯒ, ꯑꯋꯥ ꯑꯅꯥ ꯀꯌꯥ ꯅꯪꯂꯤꯕ ꯈꯨꯗꯤꯡꯃꯛꯀꯤ ꯃꯍꯨꯠ ꯁꯤꯜꯂꯒ ꯕꯪꯒ꯭ꯂꯥꯗꯦꯁꯇ ꯈꯨꯟꯗꯥ ꯂꯩꯇꯥꯔꯤꯕ ꯏꯆꯤꯜ ꯏꯅꯥꯎꯁꯤꯡꯅ ꯑꯩꯈꯣꯏꯒꯤ ꯃꯅꯤꯄꯨꯔꯗ ꯑꯋꯥ ꯑꯅꯥ ꯇꯥꯈ꯭ꯔꯕ ꯈꯨꯗꯤꯡꯃꯛꯀꯤ ꯃꯍꯨꯠ ꯁꯤꯜꯂꯒ ꯕꯪꯒ꯭ꯂꯥꯗꯦꯁꯇ ꯂꯩꯔꯤꯕ ꯄꯨꯝꯅꯃꯛꯅ ꯂꯥꯏꯗ ꯈꯨꯔꯨꯝꯖꯕ ꯑꯄꯥꯝ ꯑꯄꯥꯝꯕ ꯋꯥꯍꯩ ꯄꯥꯏꯔꯒ ꯃꯅꯤꯄꯨꯔ ꯀꯟꯗꯕ ꯌꯥꯗꯦ, ꯃꯅꯤꯄꯨꯔꯒꯤ ꯏꯔꯩꯆꯥꯁꯤꯡ ꯑꯋꯥꯕ ꯇꯥꯔꯤꯕ ꯈꯨꯗꯤꯡꯃꯛꯀꯤ ꯑꯩꯈꯣꯏꯅ ꯂꯥꯏꯗ ꯅꯤꯖꯔꯒ ꯑꯩꯈꯣꯏꯅ ꯀꯣꯛꯍꯟꯕꯤꯌꯨ ꯍꯥꯏꯕ ꯋꯥꯍꯩ ꯀꯌꯥ ꯏꯁꯥ ꯏꯁꯥꯒꯤ ꯐꯣꯡꯗꯣꯛꯅꯤꯡꯕ ꯀꯌꯥ ꯄꯥꯏꯔꯒ ꯑꯁꯤꯒꯨꯝꯕ ꯉꯁꯤꯒꯤ ꯊꯧꯅꯤ ꯊꯧꯔꯝ ꯑꯁꯤꯗ ꯃꯌꯥꯝ ꯂꯦꯡꯕꯤꯔꯛꯇꯨꯅ ꯁꯔꯨꯛ ꯌꯥꯔꯤꯕ ꯈꯨꯗꯤꯡꯃꯛꯄꯨ ꯑꯩꯅ ꯇꯧꯕꯤꯃꯜ ꯈꯪꯕ ꯑꯃꯁꯨꯡ ꯊꯥꯒꯠꯆꯔꯤ꯫ ꯑꯩꯈꯣꯏꯅ ꯉꯁꯤꯒꯤ ꯏꯁꯥꯒꯤ ꯑꯣꯏꯕ ꯋꯥꯍꯩ ꯈꯔꯗꯪ ꯐꯣꯡꯗꯣꯛꯄꯤꯅꯕ ꯍꯥꯏꯗꯨꯅ ꯉꯁꯤꯒꯤ ꯑꯋꯥꯕ ꯇꯥꯔꯕ ꯈꯨꯗꯤꯡꯃꯛꯀꯤ ꯊꯧꯅꯤ ꯊꯧꯔꯝ ꯑꯁꯤꯗ ꯂꯦꯡꯕꯤꯔꯛꯂꯤꯕ ꯑꯋꯥꯡ ꯇꯥꯕꯝ ꯁꯣꯃꯣꯔꯦꯟꯗ꯭ꯔꯣ ꯃꯍꯥꯛꯀꯤ ꯄꯨꯛꯅꯤꯡꯒꯤ ꯋꯥꯍꯩ ꯈꯔ ꯊꯝꯕꯤꯅꯕ ꯅꯣꯜꯂꯨꯛꯅ ꯅꯤꯡꯁꯤꯡꯖꯔꯤ꯫ ꯃꯌꯥꯝ ꯈꯨꯕꯥꯛ ꯈꯨꯕ ꯌꯥꯗꯦꯀꯣ꯫ ꯊꯥꯒꯠꯆꯔꯤ꯫ ꯁꯦꯡꯅ ꯍꯥꯏꯔꯒꯗꯤ ꯊꯃꯣꯏꯁꯦ ꯌꯥꯝꯅ ꯄꯤꯛꯊꯩ, ꯌꯥꯝꯅ ꯍꯟꯊꯩ, ꯃꯤꯠꯇꯒꯤ ꯄꯤ ꯇꯥꯈꯤꯕ ꯈꯪꯍꯧꯗꯦ꯫ ꯉꯁꯤ ꯆꯠꯂꯤꯕ ꯊꯥ ꯑꯁꯤꯒꯤ ꯇꯥꯡ 3ꯗ ꯃꯅꯤꯄꯨꯔꯗ ꯏꯈꯪ ꯈꯪꯍꯧꯗꯅ ꯃꯥꯁ ꯔꯦꯂꯤ ꯑꯃꯗꯒꯤ ꯊꯣꯛꯂꯛꯇꯨꯅ ꯉꯁꯤ ꯀꯝꯃꯨꯅꯦꯜ ꯚꯥꯏꯑꯣꯂꯦꯟꯁꯅꯦ ꯍꯥꯏꯔꯤ꯫ ꯃꯁꯤ ꯀꯝꯃꯨꯅꯦꯜ ꯚꯥꯏꯑꯣꯂꯦꯟꯁ ꯑꯣꯏꯕꯁꯤ ꯑꯁꯨꯛꯀꯤ ꯐꯤꯕꯝ ꯊꯤꯈ꯭ꯔꯦ꯫ ꯃꯌꯥꯝꯅ ꯏꯟꯇꯔꯅꯦꯠꯀꯤ ꯈꯨꯠꯊꯥꯡꯗ ꯑꯩꯈꯣꯏꯗ ꯈꯪꯕ ꯉꯝꯃꯤ꯫ 1500ꯗꯒꯤ 2ꯃꯨꯛ ꯍꯦꯟꯅ ꯌꯨꯝ ꯃꯩ ꯆꯥꯛꯈ꯭ꯔꯦ, ꯃꯤ 60ꯃꯨꯛ ꯁꯤꯔꯦ꯫ ꯑꯁꯨꯛ ꯇꯝꯊꯤꯔꯕ, ꯈꯨꯗꯣꯡ ꯊꯤꯔꯕ ꯊꯧꯗꯣꯛ ꯑꯁꯤ ꯑꯣꯟꯊꯣꯛꯅ ꯄꯥꯝꯗꯕ ꯃꯑꯣꯡ, ꯄꯨꯟꯁꯤꯒꯤ ꯊꯣꯛꯂꯛꯀꯅꯤ ꯈꯜꯂꯝꯗꯕ, ꯏꯪ ꯇꯞꯅ ꯌꯥꯝꯅ ꯅꯨꯡꯁꯤ ꯆꯥꯟꯅꯅ ꯂꯩꯔꯝꯕ ꯏꯆꯤꯟ ꯏꯅꯥꯎꯁꯤꯡꯒꯤ ꯃꯅꯨꯡꯗ ꯈꯪꯍꯧꯗꯅ ꯊꯣꯛꯂꯛꯄ, ꯀꯗꯣꯝꯗꯒꯤ ꯏꯟꯁꯤꯜꯂꯛꯄ ꯃꯩꯔꯤꯅꯣ? ꯑꯁꯤꯒꯨꯝꯕ ꯃꯩꯔꯤꯁꯤꯅ ꯊꯋꯥꯏ ꯄꯤꯈꯝꯅꯈ꯭ꯔꯕ ꯏꯆꯤꯟ ꯏꯅꯥꯎ ꯄꯨꯝꯅꯃꯛ, ꯑꯩ ꯃꯩꯇꯩꯗ ꯄꯟꯖꯔꯣꯏ, ꯀꯨꯀꯤ ꯄꯟꯖꯔꯣꯏ, ꯍꯟꯗꯛꯀꯤ ꯊꯧꯗꯣꯛꯁꯤꯒ ꯊꯋꯥꯏ ꯄꯤꯈꯝꯅꯈ꯭ꯔꯕ ꯏꯆꯦ ꯏꯆꯜ ꯏꯆꯤꯟ ꯏꯅꯥꯎ ꯄꯨꯝꯅꯃꯛꯀꯤ ꯑꯥꯠꯇꯥꯒꯤ ꯊꯋꯥꯏꯒꯤ ꯏꯪ ꯇꯞꯅ ꯏꯁꯣꯔꯒꯤ ꯃꯅꯥꯛꯇ ꯈꯨꯌꯥꯗ ꯂꯩꯅꯕ ꯑꯩꯅ ꯑꯍꯥꯟꯕꯃꯛꯇꯗ ꯅꯤꯖꯔꯤ꯫ ꯂꯣꯏꯅꯅ ꯍꯧꯖꯤꯛꯁꯨ ꯆꯅꯤꯡ ꯆꯍꯥ ꯇꯥꯗꯅ ꯆꯥꯕꯣꯏ ꯆꯥꯗꯕꯣꯏ ꯔꯤꯂꯤꯐ ꯀꯦꯝꯞꯇ ꯌꯥꯇꯥꯔꯤꯕ, ꯊꯋꯥꯏ ꯈꯨꯕꯥꯛꯇ ꯍꯥꯞꯄꯒ ꯂꯦꯜꯂꯤꯕ ꯏꯆꯤꯟ ꯏꯅꯥꯎ, ꯏꯆꯦ ꯏꯆꯜ, ꯏꯃꯥ ꯏꯟꯗꯣꯟ, ꯏꯄꯥ ꯏꯄꯜ ꯄꯨꯝꯅꯃꯛꯁꯤꯡꯗꯣ ꯃꯈꯣꯏꯒꯤ ꯑꯋꯥꯕꯗꯨꯒ ꯎꯔꯒ ꯃꯈꯣꯏꯒꯤ ꯋꯥꯔꯝꯒꯗꯕꯗꯨ ꯈꯜꯂꯒ ꯊꯋꯥꯏꯁꯦ ꯐꯖꯅ ꯋꯥꯏ꯫ ꯑꯗꯨꯅ ꯑꯊꯨꯕ ꯃꯇꯝꯗ ꯃꯅꯤꯄꯨꯔꯗ ꯍꯧꯖꯤꯛ ꯍꯧꯖꯤꯛꯇ ꯊꯣꯛꯂꯤꯕ ꯊꯧꯗꯣꯛ ꯑꯁꯤꯕꯨ ꯑꯇꯩꯒꯁꯨ ꯏꯅꯣꯠ ꯍꯥꯞꯅ ꯃꯩꯔꯤ ꯀꯟꯅ ꯆꯨꯈꯠꯂꯤꯕ, ꯆꯥꯛꯍꯜꯂꯤꯕ ꯏꯆꯤꯜ ꯏꯅꯥꯎ ꯈꯨꯗꯤꯡꯃꯛꯄꯨ ꯑꯩꯒꯤ ꯉꯁꯤꯒꯤ ꯊꯧꯔꯝ ꯑꯁꯤꯒꯤ ꯃꯇꯨꯡ ꯏꯟꯅ ꯀꯔꯤꯒꯨꯝꯕ ꯄꯥꯎꯊꯥꯡ ꯑꯁꯤ ꯌꯧꯕ ꯇꯥꯔꯒꯗꯤ ꯃꯈꯣꯏ ꯄꯨꯝꯅꯃꯛꯀꯤ ꯃꯐꯝꯗ ꯑꯩꯅ ꯈꯨꯕꯥꯡ 10 ꯂꯣꯜꯂꯒ ꯑꯩꯅ ꯔꯤꯀ꯭ꯋꯦꯁ ꯊꯝꯖꯔꯤ, ꯅꯈꯣꯏꯒꯤ ꯇꯝꯊꯤꯔꯕ ꯋꯥꯈꯜꯗꯣ ꯊꯥꯗꯣꯛꯄꯤꯔꯣ꯫ ꯑꯃꯅ ꯑꯃꯕꯨ ꯐꯨꯕ, ꯍꯥꯠꯄ, ꯆꯩꯕ ꯃꯗꯨ ꯇꯣꯛꯄꯤꯔꯣ꯫ ꯑꯃꯒꯤ ꯌꯨꯝ ꯑꯃꯅ ꯃꯩ ꯊꯥꯕ ꯇꯣꯛꯄꯤꯔꯣ꯫ ꯑꯁꯤ ꯑꯩꯅ ꯔꯤꯀ꯭ꯋꯦꯁ ꯊꯝꯖꯔꯤ꯫ ꯑꯗꯨꯒ ꯂꯣꯏꯅꯅ ꯏꯟꯗꯤꯌꯥꯟ ꯁꯦꯟꯇ꯭ꯔꯦꯜ ꯒꯣꯔꯃꯦꯟ ꯑꯃꯗꯤ ꯃꯅꯤꯄꯨꯔꯒꯤ ꯁ꯭ꯇꯦꯠ ꯒꯣꯔꯃꯦꯟ ꯑꯅꯤꯃꯛꯄꯨꯗꯁꯨ ꯑꯩꯅ ꯅꯣꯂꯨꯛꯆꯅ ꯈꯨꯕꯥꯡ 10 ꯂꯣꯟꯅ ꯔꯤꯀ꯭ꯋꯦꯁ ꯊꯝꯖꯔꯤ, ꯑꯄꯤꯜ ꯊꯝꯖꯔꯤ꯫ ꯑꯁꯤꯒꯨꯝꯕ ꯚꯥꯏꯑꯣꯂꯦꯟꯁꯁꯤ ꯀꯗꯣꯝꯗꯒꯤ ꯊꯣꯛꯂꯛꯄꯅꯣ? ꯑꯩꯈꯣꯏꯒꯤ ꯒꯚꯔꯟꯃꯦꯟꯠꯀꯤ ꯄꯋꯥꯔ ꯁꯤꯖꯤꯟꯅꯔꯒ, ꯃꯨꯚꯃꯦꯟꯠꯀꯤ ꯂꯧꯁꯤꯡ ꯁꯤꯖꯤꯟꯅꯔꯒ, ꯃꯄꯤ ꯃꯄꯥ ꯑꯣꯏꯕ ꯅꯈꯣꯏꯅ ꯌꯥꯡꯅ ꯑꯩꯈꯣꯏꯒꯤ ꯃꯅꯤꯄꯨꯔꯒꯤ ꯊꯧꯗꯣꯛ ꯑꯁꯤ ꯑꯅꯥ ꯊꯣꯛꯏꯕꯁꯦ ꯌꯥꯡꯅ ꯊꯤꯡꯍꯟꯅꯕ, ꯂꯦꯞꯄꯤꯅꯕ, ꯑꯊꯨꯕ ꯃꯇꯝꯗ ꯊꯧꯗꯥꯡ ꯂꯧꯈꯠꯄꯤꯅꯕ, ꯑꯀꯟꯕ ꯊꯧꯗꯥꯡ ꯂꯧꯈꯠꯄꯤꯅꯕ ꯍꯥꯏꯅ ꯑꯄꯤꯜ ꯊꯝꯖꯔꯤ꯫ ꯂꯣꯏꯅꯅ ꯉꯁꯤꯒꯤ ꯊꯧꯔꯝ ꯑꯁꯤꯗ ꯁꯔꯨꯛ ꯌꯥꯔꯤꯕ ꯄꯨꯝꯅꯃꯛꯄꯨ ꯑꯃꯁꯨꯡ ꯁꯤꯜ ꯂꯥꯡꯉꯤꯕ ꯃꯌꯥꯝꯕꯨ ꯑꯩꯅ ꯊꯃꯣꯏꯅꯨꯡꯗꯒꯤ ꯊꯥꯒꯠꯆꯔꯤ꯫ ꯑꯃꯨꯛꯀꯁꯨ ꯍꯟꯅ ꯁꯦꯚ ꯃꯅꯤꯄꯨꯔ, ꯄꯤꯁ, ꯑꯩꯈꯣꯏ ꯃꯅꯤꯄꯨꯔꯒꯤ ꯁꯥꯟꯇꯤ ꯅꯤꯖꯔꯒ ꯃꯇꯥꯡ ꯑꯁꯤ ꯂꯣꯏꯁꯤꯟꯖꯔꯦ꯫ ꯊꯥꯒꯠꯆꯔꯤ꯫ ꯑꯩꯈꯣꯏ ꯉꯁꯤꯒꯤ ꯋꯥ ꯉꯥꯡꯕꯒꯤ ꯊꯧꯔꯝ ꯑꯁꯤ ꯈꯨꯗꯤꯡꯃꯛꯇꯤ ꯑꯩꯈꯣꯏꯅ ꯋꯥ ꯉꯥꯡꯅꯅꯕ ꯈꯨꯗꯣꯡꯆꯥꯕ ꯊꯝꯕ ꯉꯝꯗꯕꯒꯤꯗꯃꯛ ꯁꯤꯟꯖ ꯂꯥꯡꯖꯔꯤꯕ ꯃꯥꯏꯀꯩꯗꯒꯤ ꯀꯣꯛꯅꯣꯅ ꯑꯩꯅ ꯆꯪꯖꯔꯤ ꯃꯌꯥꯝꯗ ꯑꯩꯈꯣꯏ ꯑꯇꯦꯟꯕ ꯃꯑꯣꯡꯗ ꯑꯩꯈꯣꯏꯅ ꯋꯥꯍꯩ ꯃꯇꯦꯛ ꯑꯃꯠꯇꯒ ꯊꯝꯕꯤꯔꯅꯕ ꯍꯥꯏꯗꯨꯅ ꯉꯁꯤꯒꯤ ꯑꯩꯈꯣꯏꯒꯤ ꯚꯥꯅꯨꯗꯥꯁꯀꯤ ꯑꯩꯈꯣꯏꯅ ꯏꯀꯥꯏ ꯈꯨꯝꯅꯕꯗ ꯃꯇꯤꯛ ꯆꯥꯔꯕ ꯂꯩꯄꯥꯛꯄꯣꯝ ꯏꯕꯨꯡꯉꯦꯜ ꯁꯥꯃꯣꯜ ꯊꯕꯛ ꯊꯧꯔꯝ ꯈꯨꯗꯤꯡꯃꯛꯇ ꯁꯔꯨꯛ ꯌꯥꯔꯤꯕ ꯑꯗꯨꯒꯨꯝꯕ ꯏꯌꯥꯝꯕ ꯑꯁꯤꯒꯤ ꯋꯥꯍꯩ ꯈꯔꯗꯪ ꯇꯥꯕꯤꯅꯕ ꯅꯣꯂꯨꯛꯅ ꯅꯤꯡꯁꯤꯡꯖꯔꯤ꯫ ꯑꯍꯥꯟꯕꯗ ꯂꯥꯏꯅꯤꯡꯊꯧꯗ ꯈꯨꯔꯨꯝꯖꯔꯒ, ꯉꯁꯤ ꯇꯤꯟꯕꯤꯔꯤꯕ ꯃꯌꯥꯝ ꯂꯩꯕꯨꯡ ꯑꯃꯁꯨꯡ ꯁꯤꯟꯕꯤ ꯂꯥꯡꯕꯤꯔꯤꯕ ꯉꯁꯤꯒꯤ ꯃꯅꯤꯄꯨꯔꯗ ꯊꯣꯛꯂꯤꯕ ꯚꯥꯏꯑꯣꯂꯦꯟꯁꯁꯤꯒꯤ ꯅꯨꯡꯉꯥꯏꯇꯕ ꯐꯣꯡꯗꯣꯛꯄ ꯑꯣꯏꯅ ꯑꯃꯁꯨꯡ ꯅꯤꯡꯊꯧꯗ ꯑꯩꯈꯣꯏ ꯈꯨꯔꯨꯝꯖꯕꯒꯤ ꯄ꯭ꯔꯣꯒ꯭ꯔꯥꯝ ꯑꯁꯤ ꯁꯤꯟꯕꯤꯔꯤꯕ ꯃꯌꯥꯝꯕꯨ ꯊꯥꯒꯠꯆꯔꯤ꯫ ꯂꯦꯡꯕꯤꯔꯤꯕ ꯃꯌꯥꯝ, ꯏꯄꯥ ꯏꯄꯟ, ꯏꯆꯤꯜ ꯏꯅꯥꯎ, ꯏꯃꯥ ꯏꯟꯗꯣꯟ ꯃꯌꯥꯝꯕꯨ ꯂꯣꯏꯅ ꯊꯥꯒꯠꯆꯔꯤ꯫ ꯑꯍꯥꯟꯕꯗ ꯃꯅꯤꯄꯨꯔꯗ ꯉꯁꯤ ꯃꯦꯒꯤ ꯇꯥꯡ 3ꯗꯒꯤ ꯏꯈꯪ ꯈꯪꯍꯧꯗꯅ ꯍꯧꯔꯛꯄꯗꯒꯤ 31st ꯑꯣꯏꯔꯦ꯫ ꯍꯧꯖꯤꯛ ꯃꯇꯝꯁꯤ ꯌꯥꯝꯅ ꯀꯨꯏꯁꯜꯂꯛꯑꯦ꯫ ꯍꯧꯖꯤꯛ ꯐꯥꯎꯅ ꯑꯩꯈꯣꯏ ꯅꯣꯡꯃ ꯅꯣꯡꯃꯒꯤ ꯑꯥꯗ ꯑꯣꯏꯔꯤꯕ ꯐꯤꯕꯝ ꯑꯁꯤ ꯐꯖꯔꯛꯀꯗ꯭ꯔꯥ ꯈꯟꯕꯅꯤ, ꯈꯔ ꯅꯦꯝꯊꯔꯛꯀꯗ꯭ꯔꯥ, ꯗꯤꯟ ꯗꯤꯟꯒꯤ ꯑꯗꯨꯝ ꯍꯦꯟꯒꯠꯂꯤ꯫ ꯉꯁꯤꯗꯤ ꯄꯥꯎꯗ ꯁꯦꯔꯧ ꯍꯥꯏꯕ ꯈꯨꯟꯒꯤꯗ 90% ꯌꯨꯝ ꯊꯥꯗꯣꯛꯅ ꯂꯣꯏꯔꯦ꯫ ꯁꯨꯒꯅꯨꯗ ꯄꯤꯁꯛ ꯄꯤꯛꯅ ꯇꯥꯕ ꯈꯨꯟ ꯑꯗꯨꯒ ꯁꯨꯒꯅꯨꯗ ꯍꯧꯖꯤꯛ ꯆꯪꯁꯤꯟꯅ ꯑꯗꯨꯒꯤ ꯀꯩꯅꯣꯗꯨ ꯇꯧꯔꯅ ꯁꯨꯒꯅꯨꯗꯩꯁꯨ ꯂꯣꯏ ꯄꯨꯝꯅꯃꯛ ꯊꯣꯛꯅꯍꯧꯔꯦ꯫ ꯑꯗꯨꯅ ꯃꯐꯝ ꯑꯃ ꯆꯨꯔꯥꯆꯥꯟꯄꯨꯔꯗꯤ ꯂꯣꯏꯈꯤꯕꯩ ꯂꯣꯏꯈꯤꯕ꯫ ꯗꯤꯟ ꯗꯤꯟꯒꯤ ꯑꯗꯨꯝ ꯑꯁꯤꯒꯨꯝꯕ ꯍꯦꯟꯒꯠꯂꯛꯄ ꯌꯨꯝ ꯃꯩ ꯊꯥꯗꯣꯛꯄ ꯍꯥꯏꯕ ꯑꯁꯤꯒꯨꯝꯕ ꯐꯤꯕꯝꯁꯤ ꯑꯩꯈꯣꯏ ꯃꯅꯤꯄꯨꯔꯒꯤꯗ ꯑꯩꯈꯣꯏ ꯍꯥꯟꯅ ꯆꯍꯤ 7 ꯈꯨꯟꯇꯥꯛꯄ ꯃꯇꯝꯗ ꯋꯥꯔꯤ ꯇꯥꯏ꯫ ꯑꯗꯨ ꯍꯟꯗꯛꯁꯤꯕꯨ ꯃꯅꯤꯄꯨꯔꯁꯤ ꯆꯍꯤ 7 ꯈꯨꯟꯇꯥꯛꯄꯒꯤ ꯃꯑꯣꯡꯗꯨꯗ ꯂꯥꯛꯑꯕ꯭ꯔꯥ ꯍꯥꯏꯕꯁꯦ, ꯃꯁꯤ ꯕꯪꯒ꯭ꯂꯥꯗꯦꯁꯇ ꯂꯩꯔꯤꯕ ꯃꯁꯤ ꯃꯩꯇꯩ ꯄꯨꯝꯅꯃꯛꯅ ꯑꯩꯈꯣꯏꯗ ꯑꯁꯤꯒꯤ ꯑꯀꯤꯕ ꯑꯃ, ꯀꯩꯅꯣ ꯑꯃ ꯐꯥꯎꯕꯁꯦ, ꯃꯁꯤ ꯌꯥꯝꯅ ꯅꯨꯡꯉꯥꯏꯖꯗꯕꯅꯤ꯫ ꯑꯗꯨꯕꯨ ꯕꯪꯒ꯭ꯂꯥꯗꯦꯁꯇ ꯈ꯭ꯋꯥꯏꯗꯒꯤ ꯅꯨꯡꯉꯥꯏꯇꯕꯗꯤ ꯑꯩꯈꯣꯏ ꯕꯪꯒ꯭ꯂꯥꯗꯦꯁꯀꯤ ꯃꯤꯇꯩ ꯃꯌꯦꯛ ꯄ꯭ꯔꯖꯥ ꯃꯌꯥꯝꯅ ꯏꯃꯥ ꯃꯅꯤꯄꯨꯔꯒꯤꯗꯃꯛꯇ ꯑꯍꯥꯟꯕꯗ ꯀꯇꯥꯕꯤꯜ ꯈꯨꯟꯖꯥꯗꯒꯤ ꯍꯧꯔꯛꯅ ꯑꯩꯈꯣꯏ ꯂꯥꯏꯁ꯭ꯔꯝ ꯒꯧꯔꯒꯤꯅ ꯒꯧꯔꯒꯤ, ꯑꯩꯈꯣꯏ ꯁꯅꯥꯃꯍꯤꯒꯤꯅ ꯁꯅꯥꯃꯍꯤ, ꯈ꯭ꯔꯤꯁꯇꯥꯟꯒꯤꯅ ꯈ꯭ꯔꯤꯁꯇꯥꯟ, ꯕꯨꯗꯤꯁꯀꯤꯅ ꯕꯨꯗꯤꯁ, ꯕꯪꯒ꯭ꯂꯥꯗꯦꯁꯀꯤ ꯃꯌꯥꯝꯁꯤꯡꯁꯤꯅ ꯃꯁꯤ ꯂꯥꯏꯗ ꯈꯨꯔꯨꯝꯖꯔꯒ ꯃꯅꯤꯄꯨꯔ ꯏꯪꯅ ꯇꯞꯅꯕ ꯍꯣꯠꯅꯔꯛꯄ ꯑꯃꯁꯨꯡ ꯕꯪꯒ꯭ꯂꯥꯗꯦꯁꯇꯒꯤ ꯑꯉꯝꯕ ꯃꯇꯦꯡ ꯈꯔ ꯄꯤꯒꯅꯤ ꯍꯥꯏꯅ ꯑꯩꯈꯣꯏꯅ ꯃꯌꯥꯝꯅ ꯊꯃꯣꯏ ꯍꯛꯆꯥꯡ ꯌꯥꯎꯅ ꯍꯣꯠꯅꯖꯔꯤꯕ ꯃꯌꯥꯝꯁꯤꯡꯁꯦ ꯃꯁꯤ ꯊꯃꯣꯏꯗ ꯃꯁꯤ ꯅꯨꯡꯉꯥꯏꯇꯕ ꯐꯥꯎꯗ꯭ꯔꯗꯤ ꯁꯨꯡꯊꯣꯛ ꯊꯣꯛꯑꯣꯏ꯫ ꯃꯗꯨꯅ ꯑꯩꯈꯣꯏ ꯕꯪꯒ꯭ꯂꯥꯗꯦꯁ ꯊꯥꯒꯠꯆꯩ꯫ ꯑꯩꯅ ꯐꯥꯎꯔꯤꯁꯤ ꯌꯥꯎꯅ ꯑꯩꯉꯣꯟꯗꯒꯤ ꯍꯦꯟꯅ ꯅꯨꯡꯉꯥꯏꯇꯕ ꯃꯌꯥꯝ ꯑꯃꯁꯨ ꯌꯥꯎꯅꯩ꯫ ꯃꯗꯨꯅ ꯑꯩꯈꯣꯏ ꯏꯅꯤꯡꯊꯧ ꯉꯁꯤ ꯑꯩꯈꯣꯏꯒꯤ ꯑꯁꯤꯗ ꯈꯨꯔꯨꯝꯖꯔꯒ ꯃꯁꯤꯒꯤ ꯃꯅꯤꯄꯨꯔꯁꯤ ꯏꯪꯅ ꯇꯞꯅ ꯂꯩꯅꯕ ꯍꯥꯏꯅ ꯑꯩꯈꯣꯏꯅ ꯉꯁꯤ ꯈꯨꯔꯨꯝꯖꯗꯣꯔꯤꯁꯦ ꯃꯁꯤ ꯂꯥꯏꯅꯤꯡꯊꯧꯅ ꯄꯤꯅꯕꯤꯕ ꯑꯣꯏꯁꯅꯨ ꯍꯥꯏꯅ ꯃꯇꯥꯡ ꯑꯁꯤ ꯍꯥꯏꯖꯔꯒ ꯑꯩ ꯂꯣꯏꯖꯔꯦ꯫ ꯃꯊꯪ ꯑꯁꯤ ꯑꯩꯈꯣꯏꯒꯤ ꯅꯣꯡꯃꯥꯏꯊꯦꯝ ꯑꯣꯡꯕꯤ ꯁꯪꯒꯤꯇꯥ, ꯃꯍꯥꯛꯀꯤ ꯄꯨꯛꯅꯤꯡꯗ ꯐꯥꯎꯕ ꯋꯥꯈꯜꯂꯣꯟ ꯈꯔ ꯊꯝꯕꯤꯅꯕ ꯍꯥꯏꯅ ꯑꯩꯅ ꯀꯧꯁꯤꯟꯖꯔꯤ꯫ ꯊꯣꯛꯂꯛꯏꯕ ꯊꯧꯗꯣꯛ ꯑꯁꯤꯒ ꯃꯔꯤ ꯂꯩꯅꯅ ꯑꯩꯈꯣꯏꯒꯤ ꯂꯩꯃꯤꯟꯅꯔꯤꯕ ꯕꯪꯒ꯭ꯂꯥꯗꯦꯁꯇ ꯃꯩꯇꯩ ꯂꯨꯞ ꯀꯌꯥꯒꯤ ꯃꯈꯣꯏꯒꯤ ꯈꯨꯟꯅꯥꯏ ꯃꯐꯝ ꯈꯨꯗꯤꯡꯗ ꯂꯩꯔꯤꯕ ꯃꯩꯇꯩ ꯀꯌꯥꯅ ꯉꯁꯤ ꯏꯅꯤꯡꯊꯧ ꯁꯅꯥꯃꯍꯤꯒꯤ ꯂꯥꯏꯁꯪꯗ ꯑꯃꯗꯤ ꯈꯨꯠꯇ ꯃꯩꯔꯥ ꯄꯥꯏꯗꯨꯅ ꯑꯩꯈꯣꯏꯒꯤ ꯏꯄꯥ ꯏꯄꯜ, ꯏꯃꯥ ꯏꯕꯦꯜ ꯑꯃꯗꯤ ꯏꯆꯤꯟ ꯏꯅꯥꯎ ꯄꯨꯝꯅꯃꯛꯀ ꯂꯣꯏꯅꯅ ꯉꯁꯤ ꯃꯌꯥꯝꯅ ꯃꯅꯤꯄꯨꯔ ꯏꯃꯥꯒꯤꯗꯃꯛꯇ ꯏꯁꯣꯔꯗ ꯑꯩꯈꯣꯏꯒꯤ ꯃꯄꯨꯗ ꯊꯧꯅꯤꯖꯔꯤ ꯑꯃꯗꯤ ꯃꯅꯤꯄꯨꯔꯗ ꯊꯣꯛꯂꯤꯕ ꯊꯧꯗꯣꯛꯁꯤꯒꯤ ꯃꯔꯤ ꯂꯩꯅꯅ ꯉꯁꯤ ꯑꯩꯁꯨ ꯌꯥꯝꯅ ꯄꯨꯛꯅꯤꯡꯗ ꯅꯨꯡꯉꯥꯏꯇꯕ ꯑꯃ, ꯄꯦꯟꯗꯕ ꯀꯌꯥꯅ ꯉꯁꯤ ꯈꯣꯜꯂꯥꯎ ꯂꯥꯎꯕꯗꯤ ꯄꯥꯡꯒꯜꯗꯤ ꯊꯣꯛꯇ ꯃꯤꯌꯥꯝꯒꯤꯗꯃꯛꯇ ꯑꯩꯈꯣꯏꯅ ꯃꯇꯦꯡ ꯄꯥꯡꯕꯗꯤ ꯉꯝꯖꯗꯦ꯫ ꯑꯗꯨꯕꯨ ꯂꯝꯗꯝ ꯊꯥꯞꯅ ꯂꯩꯈꯤꯕ ꯃꯔꯝꯅ ꯑꯩꯈꯣꯏꯅ ꯉꯁꯤ ꯈꯨꯠꯇ ꯃꯩꯔꯥ ꯄꯥꯏꯗꯨꯅ ꯃꯌꯥꯝꯗ ꯑꯋꯥꯕ ꯅꯪꯂꯤꯕ ꯃꯌꯥꯝꯕꯨ ꯁꯥꯟꯇꯤ ꯄꯤꯕꯤꯅꯕꯒꯤꯗꯃꯛꯇ, ꯑꯋꯥꯕ ꯅꯪꯂꯤꯕ ꯃꯌꯥꯝꯗ ꯑꯋꯥꯕꯁꯦ ꯀꯣꯛꯅꯕꯒꯤꯗꯃꯛꯇ ꯑꯩꯈꯣꯏꯅ ꯉꯁꯤ ꯈꯨꯠꯇ ꯃꯩꯔꯥ ꯄꯥꯏꯗꯨꯅ ꯂꯥꯏꯅꯤꯡꯊꯧ ꯁꯅꯥꯃꯍꯤꯒꯤ ꯂꯥꯏꯁꯪꯗ ꯑꯩꯈꯣꯏꯅ ꯄꯨꯛꯅꯤꯡ ꯆꯪꯅ ꯑꯃꯗꯤ ꯊꯧꯅꯤꯖꯕꯒ ꯂꯣꯏꯅꯅ ꯉꯁꯤ ꯑꯋꯥꯕꯁꯦ ꯇꯥꯍꯟꯕꯤꯔꯅꯨ, ꯀꯣꯛꯍꯟꯕꯤꯔꯣ ꯍꯥꯏꯗꯨꯅꯁꯨ ꯈꯣꯏꯔꯝꯖꯔꯤ꯫ ꯑꯗꯨꯒ ꯂꯣꯏꯅ ꯂꯣꯏꯅꯅ ꯃꯅꯤꯄꯨꯔꯗ ꯂꯩꯔꯤꯕ ꯑꯩꯈꯣꯏꯒꯤ ꯃꯌꯥꯝꯕꯨ ꯁꯦꯝ ꯁꯥꯗꯨꯅ ꯑꯃꯗꯤ ꯃꯌꯥꯝꯕꯨ ꯀꯟꯕꯤꯗꯨꯅ ꯂꯩꯔꯤꯕ ꯏꯄꯥ ꯏꯄꯜ, ꯏꯃꯥ ꯏꯕꯦꯜ, ꯉꯁꯤ ꯃꯄꯨ ꯑꯣꯏꯅ ꯂꯩꯔꯤꯕ ꯑꯩꯈꯣꯏꯒꯤ ꯆꯤꯐ ꯃꯤꯅꯤꯁꯇꯔ ꯃꯤꯡ ꯑꯣꯏꯅ ꯄꯟꯖꯔꯕꯗ ꯕꯤꯔꯦꯟ, ꯑꯩꯈꯣꯏꯒꯤ ꯃꯤꯅꯤꯁꯇꯔꯅ ꯃꯤꯠꯌꯦꯡ ꯆꯪꯕꯤꯗꯨꯅ ꯃꯅꯤꯄꯨꯔ ꯁꯅꯥ ꯂꯩꯕꯥꯛꯁꯤꯗ ꯑꯋꯥꯕ ꯇꯥꯔꯤꯕ ꯃꯌꯥꯝꯁꯦ ꯕꯪꯒ꯭ꯂꯥꯗꯦꯁꯀꯤ ꯅꯨꯄꯤ ꯂꯨꯞ ꯑꯃꯗꯤ ꯃꯥꯏꯀꯩꯗꯒꯤ ꯉꯁꯤ ꯀꯟꯕꯤꯌꯨ, ꯑꯋꯥꯕꯁꯤꯗ ꯀꯣꯛꯍꯟꯕꯤꯌꯨ꯫ ꯏꯃꯥ ꯏꯕꯦꯜ, ꯏꯄꯥ ꯏꯄꯜ ꯑꯃꯗꯤ ꯏꯆꯤꯟ ꯏꯅꯥꯎ ꯃꯌꯥꯝꯅ ꯀꯥꯡꯈꯣꯡ ꯆꯥꯏꯗꯨꯅ ꯌꯨꯝ ꯃꯩ ꯊꯥꯗꯨꯅ ꯑꯋꯥꯕ ꯇꯥꯔꯤꯕ ꯃꯌꯥꯝꯁꯦ ꯑꯃꯨꯛ ꯇꯥꯍꯟꯕꯤꯔꯅꯨ꯫ ꯑꯩꯈꯣꯏ ꯌꯦꯡꯕ ꯉꯝꯖꯗ꯭ꯔꯦ, ꯄꯨꯛꯅꯤꯡꯁꯦ ꯍꯥꯏꯐꯝ ꯈꯪꯗꯅ ꯅꯨꯡꯉꯥꯏꯇꯕ ꯄꯣꯛꯆꯔꯦ꯫ ꯑꯗꯨꯕꯨ ꯀꯔꯤꯁꯨ ꯇꯧꯕꯗꯤ ꯉꯝꯖꯗꯦ꯫ ꯇꯦꯟꯊꯥꯈꯣꯜ ꯑꯃꯗꯤ ꯅꯤꯡꯊꯧꯗ, ꯂꯥꯏꯗ, ꯏꯁꯣꯔꯗ ꯅꯤꯖꯕ ꯅꯠꯇꯅ ꯑꯩꯈꯣꯏ ꯀꯔꯤꯁꯨ ꯍꯥꯏꯐꯝ ꯈꯪꯗꯅ ꯂꯩꯔꯦ꯫ ꯑꯗꯨꯕꯨ ꯉꯁꯤ ꯃꯅꯤꯄꯨꯔꯗ ꯂꯩꯔꯤꯕ ꯑꯩꯈꯣꯏꯒꯤ ꯖꯥꯠ ꯕꯤꯖꯥꯠ ꯈꯥꯏꯗꯅ ꯉꯁꯤ ꯅꯨꯡꯁꯤ ꯆꯥꯟꯅꯅ ꯂꯩꯔꯝꯂꯤꯕ ꯃꯐꯝ ꯑꯁꯤꯗ ꯑꯋꯥꯕ ꯅꯪꯗꯨꯅ ꯉꯁꯤ ꯑꯩꯈꯣꯏ ꯃꯤꯅꯨꯡꯁꯤ ꯈꯪꯗꯕ ꯑꯃ ꯑꯣꯏꯈꯤꯕ ꯍꯥꯏꯕꯁꯦ ꯌꯥꯝꯅ ꯊꯃꯣꯏ ꯄꯤꯛꯅꯤꯡꯉꯥꯏ, ꯌꯥꯝꯅ ꯄꯨꯛꯆꯦꯜꯗ ꯌꯥꯝꯅ ꯂꯥꯏꯕꯛ ꯊꯤꯕ ꯊꯧꯗꯣꯛ ꯑꯃ ꯍꯥꯏꯕꯗꯨ ꯑꯣꯏꯔꯦ꯫ ꯆꯤꯡ ꯇꯝ ꯑꯃꯗꯤ ꯃꯨꯁꯂꯤꯝ ꯑꯃꯠꯇ ꯈꯥꯏꯗꯅ ꯅꯨꯡꯁꯤ ꯆꯥꯟꯅꯅ ꯂꯩꯔꯝꯂꯤꯕ ꯃꯐꯝ ꯉꯁꯤꯗꯤ ꯀꯥꯡꯈꯣꯡ ꯆꯥꯏꯔꯦ꯫ ꯌꯨꯝ ꯃꯩ ꯊꯥꯗꯨꯅ ꯀꯣꯏꯇꯥꯟ ꯇꯥꯟꯗꯨꯅ ꯉꯁꯤ ꯃꯐꯝ ꯃꯔꯥꯡ ꯈꯪꯗꯅ ꯀꯣꯏꯆꯦꯟ ꯆꯦꯜꯂꯤꯁꯦ꯫ ꯉꯁꯤ ꯆꯤꯐ ꯃꯤꯅꯤꯁꯇꯔꯅ ꯃꯤꯠꯌꯦꯡ ꯆꯪꯕꯤꯗꯨꯅ ꯑꯋꯥꯕꯁꯦ ꯀꯣꯛꯍꯟꯕꯤꯌꯨ ꯑꯃꯗꯤ ꯑꯩꯈꯣꯏꯒꯤ ꯏꯆꯤꯟ ꯏꯅꯥꯎ ꯃꯌꯥꯝꯁꯦ ꯃꯥꯒꯤ ꯃꯥꯒꯤ ꯃꯐꯝꯗ ꯂꯩꯗꯨꯅ ꯃꯤꯠꯌꯦꯡ ꯆꯪꯕꯤꯌꯨ ꯍꯥꯏꯗꯨꯅ ꯃꯁꯤ ꯍꯥꯏꯔꯒ ꯆꯤꯐ ꯃꯤꯅꯤꯁꯇꯔꯗ ꯑꯩꯈꯣꯏ ꯊꯧꯒꯟꯕ ꯏꯁꯣꯔꯗ ꯅꯤꯖꯔꯤ꯫ ꯑꯗꯨꯒ ꯃꯤꯅꯤꯁꯇꯔꯅꯁꯨ ꯃꯤꯠꯌꯦꯡ ꯆꯪꯕꯤꯌꯨ꯫ ꯃꯌꯥꯝ ꯑꯩꯈꯣꯏ ꯅꯨꯄꯤ ꯂꯨꯞ ꯕꯪꯒ꯭ꯂꯥꯗꯦꯁ ꯃꯥꯏꯀꯩꯗꯒꯤ ꯑꯩꯈꯣꯏꯅ ꯃꯁꯤꯒꯤꯗꯃꯛꯇ ꯍꯥꯏꯖꯔꯤꯕ ꯈꯔꯁꯦ ꯃꯌꯥꯝꯗ ꯃꯐꯝ ꯈꯨꯗꯤꯡꯃꯛꯇ ꯇꯥꯅꯅꯕ ꯑꯃꯗꯤ ꯈꯣꯜꯂꯥꯎꯁꯦ ꯂꯥꯎꯕ ꯃꯌꯥꯝꯒꯤꯗꯃꯛꯇ ꯃꯇꯦꯡ ꯄꯤꯕꯤꯌꯨ꯫ ꯃꯤꯌꯥꯝꯗ ꯑꯋꯥꯕ ꯅꯪꯂꯤꯕꯁꯦ ꯂꯥꯏꯅꯤꯡꯊꯧ ꯁꯅꯥꯃꯍꯤꯗꯁꯨ ꯑꯩꯈꯣꯏꯅ ꯈꯨꯔꯨꯝꯖꯔꯤ꯫ ꯃꯥ ꯑꯋꯥꯕꯁꯦ ꯀꯣꯛꯍꯟꯕꯤꯌꯨ ꯍꯥꯏꯗꯨꯅ ꯃꯁꯤ ꯍꯥꯏꯔꯒ ꯑꯩꯈꯣꯏ ꯃꯌꯥꯝꯗ, ꯃꯌꯥꯝ ꯄꯨꯟꯅ ꯏꯁꯣꯔꯗ ꯊꯧꯅꯤꯖꯔꯤ꯫ ꯀꯦꯟꯗꯜ ꯇꯦꯟꯁꯤꯜꯂꯛꯄ ꯀꯅꯥ ꯀꯅꯥ ꯌꯥꯎꯔꯤ? ꯃꯊꯪ ꯑꯁꯤꯗꯤ ꯑꯩꯈꯣꯏꯒꯤ ꯅꯤꯂꯥꯄꯇꯤ ꯎꯃꯦꯔꯖꯥꯟꯗꯒꯤ ꯂꯦꯡꯕꯤꯔꯛꯂꯤꯕ ꯏꯌꯥꯝꯕ ꯃꯅꯤꯚꯗ꯭ꯔ ꯋꯥꯍꯩ ꯃꯇꯦꯛ ꯑꯃꯇꯪ ꯊꯝꯕꯤꯅꯕ ꯍꯥꯏꯗꯨꯅ ꯅꯤꯡꯁꯤꯡꯖꯔꯤ꯫ ꯑꯣꯖꯥ ꯃꯅꯤꯚꯗ꯭ꯔ꯫ ꯈꯔ ꯂꯦꯞꯄꯨ꯫ ꯈꯔ ꯕ꯭ꯂꯣꯛ ꯇꯧꯔꯣ꯫ ꯑꯗꯩ ꯀꯥꯞꯄꯛꯄꯗ꯫ ꯉꯁꯤꯒꯤ ꯆꯤꯡ ꯂꯦꯝꯅꯕ ꯃꯅꯤꯄꯨꯔ ꯀꯪꯂꯥ ꯂꯩꯕꯥꯛꯇ ꯊꯣꯛꯈꯤꯕ ꯊꯧꯗꯣꯛ ꯍꯧꯖꯤꯛ ꯍꯧꯖꯤꯛ ꯆꯠꯂꯤꯕ ꯊꯥ ꯑꯁꯤꯒꯤ ꯇꯥꯡ 3ꯗꯒꯤ ꯍꯧꯅ ꯉꯁꯤ ꯐꯥꯎꯕꯗ ꯂꯦꯞꯇ꯭ꯔꯤ ꯍꯥꯏꯕ ꯌꯥꯏ꯫ ꯃꯁꯤ ꯌꯥꯝꯅ ꯅꯤꯡꯍꯟꯅꯤꯡꯉꯥꯏꯅꯤ꯫ ꯑꯩ ꯃꯩꯇꯩꯒꯤ ꯏ ꯑꯃ ꯑꯣꯏꯅ ꯃꯅꯤꯄꯨꯔꯗ ꯂꯩꯔꯤꯕ ꯏ ꯃꯁꯦꯜꯒꯤ ꯇꯧꯅꯔꯤꯕ, ꯂꯥꯟꯖꯦꯟꯅꯔꯤꯕ ꯑꯃꯁꯨꯡ ꯌꯨꯝ ꯀꯩ ꯃꯩ ꯊꯥꯗꯣꯛꯅ ꯇꯧꯔꯤꯕ ꯃꯁꯤ ꯌꯥꯝꯅ ꯅꯨꯡꯉꯥꯏꯇꯦ꯫ ꯆꯤꯡ ꯂꯦꯝꯅ ꯂꯩꯃꯤꯟꯅꯔꯝꯕ ꯑꯩꯈꯣꯏꯒꯤ ꯆꯤꯡ ꯇꯝ ꯑꯃꯠꯇ ꯑꯣꯏꯅ ꯂꯩꯃꯤꯟꯅꯔꯝꯕ ꯀꯗꯥꯏꯗꯒꯤꯅꯣ, ꯀꯔꯝꯕ ꯑꯦꯖꯦꯟꯗꯥꯗꯒꯤꯅꯣ, ꯀꯔꯝꯕ ꯄ꯭ꯔꯣꯄꯥꯒꯦꯟꯗꯥꯗꯒꯤꯅꯣ ꯉꯁꯤ ꯊꯣꯛꯈꯤꯕ ꯊꯧꯗꯣꯛ ꯑꯁꯦ ꯌꯥꯝꯅ ꯅꯨꯡꯉꯥꯏꯇꯦ꯫ ꯂꯦꯡꯕꯤꯔꯤꯕ ꯉꯁꯤꯒꯤ ꯃꯅꯤꯄꯨꯔ ꯏꯒꯤ ꯃꯔꯤ ꯑꯣꯏꯔꯤꯕ ꯏꯃꯥ ꯂꯩꯕꯥꯛ ꯃꯅꯤꯄꯨꯔꯒꯤ ꯗꯃꯛ ꯑꯋꯥꯕ ꯇꯥꯕꯗ ꯑꯩꯈꯣꯏꯁꯨ ꯌꯥꯎꯔꯤ ꯍꯥꯏꯕꯒꯤ ꯄꯥꯟꯗꯝ ꯑꯣꯏꯅ ꯃꯩꯔꯥ ꯀꯠꯇꯨꯅ ꯑꯩꯈꯣꯏꯒꯤ ꯂꯥꯏꯁꯪꯒꯤ, ꯁꯅꯥꯃꯍꯤ ꯂꯥꯏꯁꯪꯒꯤ ꯊꯝꯕꯥꯜ ꯑꯃꯁꯨꯡ ꯑꯩꯈꯣꯏꯒꯤ ꯁꯣꯅꯕꯨꯡꯗ ꯂꯦꯞꯇꯨꯅ ꯃꯌꯥꯝ ꯑꯩꯈꯣꯏ ꯊꯧꯅꯤꯖꯔꯤ꯫ ꯃꯇꯨꯡꯗ ꯑꯇꯩꯁꯨ ꯊꯣꯛꯇꯅꯕꯒꯤ ꯑꯇꯩ ꯑꯇꯩ ꯂꯩꯔꯤꯕ ꯐꯨꯔꯨꯞ ꯃꯌꯥꯝꯁꯨ ꯑꯁꯤꯒꯤ ꯆꯥꯎꯔꯕ ꯊꯧꯗꯥꯡ ꯂꯧꯃꯤꯟꯅꯕ ꯍꯥꯏꯅ ꯉꯁꯤꯒꯤ ꯊꯧꯔꯝ ꯑꯁꯤꯗꯒꯤ ꯑꯩ ꯃꯈꯣꯏꯗ ꯑꯄꯤꯜ ꯇꯧꯖꯔꯤ꯫ ꯑꯃꯁꯨꯡ ꯉꯁꯤ ꯃꯅꯤꯄꯨꯔꯒꯤ ꯃꯔꯨ ꯃꯀꯣꯛ ꯑꯣꯏꯔꯤꯕ ꯑꯁꯤꯒꯤ ꯊꯧꯗꯣꯛ ꯑꯁꯤꯕꯨ ꯃꯇꯨꯡ ꯑꯃꯨꯛ ꯊꯣꯛꯇꯅꯕꯒꯤ ꯊꯧꯔꯝ ꯉꯁꯤ ꯉꯔꯥꯡꯁꯤꯗ ꯄꯥꯎ ꯐꯪꯖꯩ, ꯈꯤꯇꯪꯗꯤ ꯅꯦꯝꯊꯔꯦ ꯍꯥꯏꯅ꯫ ꯑꯗꯨꯕꯨ ꯃꯁꯤꯒꯤ ꯆꯤꯡꯂꯦꯝꯕ ꯊꯧꯔꯝ ꯑꯁꯤꯕꯨ ꯑꯩꯈꯣꯏ ꯑꯁꯤꯗꯒꯤ ꯉꯁꯤꯗꯒꯤ ꯍꯧꯅ ꯄꯨꯛꯅꯤꯡ ꯆꯤꯡꯕ ꯑꯣꯏꯔꯁꯅꯨ ꯍꯥꯏꯅ ꯑꯩꯅ ꯊꯧꯅꯤꯖꯔꯤ꯫ ꯃꯈꯣꯏ ꯃꯌꯥꯝ ꯕꯪꯒ꯭ꯂꯥꯗꯦꯁꯀꯤ ꯃꯥꯏꯀꯩꯗꯒꯤ ꯊꯧꯅꯤꯖꯔꯤ꯫ ꯂꯣꯏꯅꯅ ꯑꯩꯅ ꯌꯥꯝꯅ ꯀꯤꯅꯤꯡꯉꯥꯏ ꯑꯃꯁꯨꯡ ꯌꯥꯝꯅ ꯅꯨꯡꯉꯥꯏꯇꯕ, ꯑꯍꯤꯡ ꯇꯨꯝꯕ ꯉꯝꯗꯦ ꯍꯥꯏꯔꯒ ꯊꯥꯖꯔꯣꯏ꯫ ꯑꯩ ꯑꯍꯤꯡ ꯇꯨꯝꯕ ꯉꯝꯗꯦ꯫ ꯐꯦꯁꯕꯨꯛ ꯑꯗꯩꯗꯤ ꯅꯦꯠꯇꯒꯤ ꯇꯧꯅ ꯑꯩꯈꯣꯏ ꯁꯤꯗꯒꯤ ꯁꯨꯝ ꯈꯔ ꯌꯥꯕꯅꯤꯅ ꯑꯩ ꯍꯥꯞꯅ ꯌꯦꯡꯖꯩ, ꯑꯗꯨꯒ ꯎꯏ, ꯑꯗꯩꯗꯤ ꯋꯥꯔꯤ ꯇꯥꯖꯩ꯫ ꯍꯅꯨꯕꯤ ꯑꯃꯒ ꯆꯍꯤ 10ꯗ ꯐꯥꯔꯤꯕ ꯅꯨꯄꯥ ꯃꯆꯥ ꯑꯃ ꯆꯦꯟꯕ ꯉꯝꯗꯅ, "ꯏꯕꯣꯛ ꯆꯦꯟꯕ ꯉꯝꯗ꯭ꯔꯗꯤ ꯑꯩꯁꯨ ꯆꯦꯜꯂꯔꯣꯏ, ꯑꯩꯁꯨ ꯂꯩꯅꯤ" ꯍꯥꯏꯅ ꯂꯩꯍꯧꯕ꯫ ꯑꯗꯨꯕꯨ ꯍꯧꯖꯤꯛꯀꯤ ꯀꯨꯀꯤ ꯍꯥꯏꯔꯤꯕ ꯐꯨꯔꯨꯞ ꯑꯁꯤꯅ ꯀꯩꯗꯧꯔꯤꯒꯦ ꯍꯥꯏꯕꯨ, ꯍꯅꯨꯕꯤꯗꯨꯁꯨ ꯎꯇꯨꯞꯅ ꯊꯣꯝꯃꯒ ꯍꯥꯠꯄ ꯌꯥꯏ, ꯅꯨꯄꯥ ꯃꯆꯥ ꯆꯍꯤ 10ꯗ ꯐꯥꯕꯗꯨꯁꯨ ꯎꯇꯨꯞꯅ ꯊꯣꯝꯃꯒ ꯍꯥꯠꯄ ꯌꯥꯏ꯫ ꯃꯁꯤꯒꯨꯝꯕ ꯃꯤꯅꯨꯡꯁꯤ ꯌꯥꯎꯗ꯭ꯔꯕ ꯑꯁꯤꯒꯨꯝꯕ ꯊꯧꯔꯝ ꯑꯁꯦ ꯌꯥꯝꯅ ꯑꯩꯈꯣꯏꯗ ꯇꯨꯖꯨꯡꯕ ꯃꯥꯡꯖꯨꯡꯕ ꯑꯃ ꯑꯣꯏꯅ ꯌꯥꯝꯅ ꯀꯟꯅ ꯀꯣꯟꯗꯦꯝ ꯇꯧꯖꯩ꯫ ꯕꯪꯒ꯭ꯂꯥꯗꯦꯁ ꯃꯥꯏꯀꯩꯗꯒꯤ ꯑꯁꯨꯝꯕ ꯊꯧꯔꯝ ꯑꯁꯦ ꯃꯇꯨꯡ ꯃꯅꯥꯎ ꯊꯣꯛꯇꯅꯕꯒꯤ ꯍꯥꯏꯅ ꯑꯩꯅ ꯍꯟꯅ ꯍꯟꯅ ꯑꯄꯤꯜ ꯇꯧꯖꯔꯤ꯫ ꯃꯔꯨ ꯃꯀꯣꯛ ꯑꯣꯏꯔꯤꯕ, ꯕꯤꯁꯦꯁ ꯇꯧꯔꯒ ꯑꯩꯈꯣꯏꯒꯤ ꯏꯟꯗꯤꯌꯥꯟꯒꯤ ꯃꯈꯥꯗ ꯂꯩꯕꯅꯤꯅ, ꯏꯟꯗꯤꯌꯥꯟꯒꯤ ꯑꯩꯈꯣꯏꯒꯤ ꯍꯥꯏ ꯀꯃꯤꯁꯟ ꯈꯪꯗꯦ, ꯑꯩꯈꯣꯏꯒꯤ ꯃꯔꯨ ꯃꯀꯣꯛ ꯑꯣꯏꯕ ꯃꯣꯗꯤ, ꯄ꯭ꯔꯙꯥꯟ ꯃꯟꯇ꯭ꯔꯤ ꯃꯣꯗꯤꯖꯤ ꯑꯃꯁꯨꯡ ꯑꯃꯤꯠ ꯁꯥꯍ ꯑꯁꯤ ꯍꯧꯖꯤꯛ ꯃꯅꯤꯄꯨꯔꯗ ꯂꯩꯔꯤ꯫ ꯃꯈꯣꯏꯒꯤ ꯆꯥꯎꯔꯕ ꯊꯧꯗꯥꯡ ꯑꯃ ꯂꯩꯕ꯭ꯔꯥ ꯍꯥꯏꯅ ꯈꯜꯂꯤ꯫ ꯃꯈꯣꯏꯅ ꯑꯗꯨ ꯇꯧꯕꯤꯅꯕ ꯍꯥꯏꯅ ꯉꯁꯤꯒꯤ ꯑꯩꯒꯤ ꯀꯩꯅꯣꯁꯤꯒ, ꯉꯁꯤꯒꯤ ꯃꯩꯔꯥ ꯀꯠꯄ ꯊꯧꯔꯝ ꯑꯁꯤꯗ ꯑꯩ ꯉꯁꯤ ꯑꯁꯤꯗꯒꯤ ꯑꯄꯤꯜ ꯇꯧꯖꯔꯤ꯫ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯕꯒ ꯑꯩ ꯉꯁꯤꯒꯤ ꯃꯇꯥꯡ ꯑꯁꯤꯗ ꯂꯣꯏꯁꯤꯟꯖꯔꯤ꯫ ꯃꯌꯥꯝꯒꯤ ꯄꯨꯛꯅꯤꯡ ꯆꯤꯡꯁꯤꯟꯖꯔꯤ꯫ ꯉꯁꯤ ꯑꯩꯈꯣꯏꯅ ꯄꯥꯡꯊꯣꯛꯂꯤꯕ ꯊꯧꯔꯝ ꯑꯁꯤꯒ ꯂꯣꯏꯅ ꯂꯣꯏꯅꯅ ꯍꯧꯖꯤꯛꯁꯨ ꯕꯪꯒ꯭ꯂꯥꯗꯦꯁꯇꯒꯤ ꯑꯣꯖꯥ ꯀꯌꯥꯅ ꯃꯈꯜ ꯃꯊꯦꯜꯒꯤ ꯃꯅꯤꯄꯨꯔꯗ ꯃꯇꯦꯡ ꯄꯥꯡꯅꯅꯕ ꯑꯩꯒꯤ ꯍꯧꯖꯤꯛ ꯍꯧꯖꯤꯛ ꯉꯁꯤꯁꯨ ꯁꯔꯨꯛ ꯌꯥꯔꯤꯕ ꯏꯌꯥꯝꯕ ꯂꯩꯄꯥꯛꯄꯣꯝ ꯏꯕꯨꯡꯉꯦꯜ ꯁ꯭ꯌꯥꯃꯣꯜꯅ ꯃꯀꯣꯛ ꯆꯤꯡꯉꯒ ꯕꯪꯒ꯭ꯂꯥꯗꯦꯁꯀꯤ ꯈꯨꯟꯗꯥ ꯂꯩꯇꯥꯔꯤꯕ ꯃꯌꯥꯝꯗꯒꯤ ꯑꯉꯝꯕ ꯃꯇꯦꯡ ꯂꯧꯔꯒ ꯃꯅꯤꯄꯨꯔꯗ ꯑꯋꯥ ꯑꯅꯥ ꯇꯥꯔꯤꯕꯁꯤꯡꯒꯤ ꯃꯇꯦꯡ ꯄꯤꯅꯅꯕ ꯀꯟꯅ ꯍꯣꯠꯅꯔꯤ꯫ ꯑꯣꯖꯥ ꯁꯤꯂꯦꯠꯇ ꯂꯩꯔꯤꯕ ꯑꯣꯖꯥ AK ꯁꯦꯔꯥꯝ ꯑꯃꯁꯨꯡ ꯚꯥꯅꯨꯗꯥꯁꯀꯤ ꯑꯣꯏꯅ ꯚꯥꯅꯨꯗꯥꯁꯀꯤ ꯃꯤꯍꯨꯠ ꯁꯤꯜꯂꯒ ꯑꯣꯖꯥ ꯂꯩꯄꯥꯛꯈꯣꯝ ꯏꯕꯨꯡꯉꯣ ꯁ꯭ꯌꯥꯃꯣꯜ, ꯃꯈꯣꯏ ꯑꯅꯤꯅ ꯌꯥꯝ ꯋꯥꯅ ꯍꯣꯠꯅꯔꯒ ꯍꯧꯖꯤꯛꯁꯨ ꯈꯥꯏꯕ ꯂꯦꯞꯇ꯭ꯔꯤ꯫ ꯑꯗꯨꯅ ꯃꯌꯥꯝ ꯑꯁꯤꯗꯁꯨ ꯍꯥꯏꯔꯤꯕ ꯁꯦꯡꯍꯥꯏ ꯑꯁꯤꯗꯁꯨ ꯑꯉꯝ ꯑꯉꯝꯕ ꯃꯇꯦꯡ ꯄꯥꯡꯕꯤꯅꯕ ꯑꯩꯅ ꯅꯣꯜꯂꯨꯛꯅ ꯃꯌꯥꯝꯗ ꯅꯤꯡꯁꯤꯡꯖꯔꯤ꯫ ꯑꯩꯈꯣꯏꯒꯤ ꯉꯁꯤꯒꯤ ꯋꯥ ꯉꯥꯡꯕꯒꯤ ꯊꯧꯔꯝ ꯑꯁꯤ ꯃꯇꯥꯡ ꯑꯁꯤꯗ ꯂꯣꯏꯁꯤꯜꯂꯒ, ꯏꯁꯥ ꯏꯁꯥꯅ ꯄꯥꯏꯔꯤꯕ ꯀꯦꯟꯗꯜꯁꯤꯡꯁꯤ ꯑꯩꯈꯣꯏꯅ ꯂꯥꯏꯁꯪ ꯑꯁꯤꯗ ꯑꯋꯥ ꯑꯅꯥ, ꯃꯅꯤꯄꯨꯔꯗ ꯇꯥꯔꯤꯕ ꯑꯋꯥ ꯑꯅꯥ ꯈꯨꯗꯤꯡꯃꯛ ꯉꯁꯤꯗꯒꯤ ꯀꯣꯛꯄ ꯑꯣꯏꯍꯟꯕꯤꯔꯣ ꯍꯥꯏꯕ ꯏꯁꯥ ꯏꯁꯥꯅ ꯈꯨꯔꯨꯝꯖꯔꯒ ꯀꯦꯟꯗꯜꯁꯤꯡꯁꯤꯕꯨ ꯂꯥꯏꯁꯪꯗ ꯀꯠꯄꯤꯅꯕ ꯅꯤꯡꯁꯤꯡꯖꯔꯤ꯫